ꯖꯅꯇꯥ ꯗꯜ ꯌꯨꯅꯥꯏꯇꯦꯗꯀꯤ ꯂꯨꯆꯤꯡꯕ ꯅꯤꯇꯤꯁ ꯀꯨꯃꯥꯔꯕꯨ ꯑꯃꯨꯛ ꯍꯟꯅ ꯕꯤꯍꯥꯔꯒꯤ ꯆꯤꯐ ꯃꯤꯅꯤꯁꯇꯔ ꯑꯣꯏꯅ ꯋꯥꯁꯛ ꯂꯧꯈ꯭ꯔꯕ ꯃꯇꯨꯡ ꯉꯔꯥꯡ ꯂꯤꯂꯣꯡ ꯀꯦꯟꯗ꯭ꯔꯒꯤ JDUꯒꯤ MLA Alhaj MD Abdul ꯅꯥꯁꯤꯔꯒ ꯎꯅꯗꯨꯅ ꯃꯅꯤꯄꯨꯔꯒꯤ ꯃꯇꯥꯡꯗ ꯋꯥꯔꯤ ꯁꯥꯈ꯭ꯔꯦ꯫ ꯄꯠꯅꯥꯗ ꯂꯩꯕ CMꯒꯤ ꯕꯪꯂꯣꯗ ꯑꯈꯟꯅꯅ ꯎꯅꯈꯤꯕ ꯑꯗꯨꯗ MLA Abdul ꯅꯥꯁꯤꯔꯅ ꯕꯤꯍꯥꯔꯒꯤ NDA ꯒꯚꯔꯟꯃꯦꯟꯠꯄꯨ ꯂꯨꯆꯤꯡꯂꯤꯕ ꯕꯤꯍꯥꯔ CM Nitish ꯀꯨꯃꯥꯔꯒ ꯃꯅꯤꯄꯨꯔꯗ ꯍꯧꯖꯤꯛ ꯑꯣꯏꯔꯤꯕ ꯇꯪꯗꯨ ꯂꯩꯇꯥꯗꯕ ꯐꯤꯕꯝ ꯑꯁꯤꯒꯤ ꯃꯇꯥꯡꯗ ꯄꯨꯊꯣꯛꯇꯨꯅ ꯋꯥꯔꯤ ꯁꯥꯅꯈꯤ꯫ ꯂꯝꯗꯝ ꯑꯁꯤꯗ ꯃꯍꯧꯁꯥꯒꯤ ꯐꯤꯕꯝꯗ ꯍꯟꯖꯤꯟꯅꯕ ꯅꯧꯅ ꯁꯦꯝꯂꯤꯕ ꯕꯤꯍꯥꯔꯒꯤ ꯂꯩꯉꯥꯛ ꯑꯁꯤꯅꯁꯨ ꯊꯧꯗꯥꯡ ꯂꯧꯕꯤꯅꯕ ꯋꯥꯐꯝꯁꯤꯡ ꯄꯨꯈꯠꯈꯤ ꯍꯥꯏꯔꯤ꯫ ꯄꯥꯎ ꯑꯁꯤꯅ ꯍꯥꯏ, ꯁꯦꯟꯇꯔꯗ ꯂꯩꯉꯥꯛ ꯄꯥꯏꯔꯤꯕ BJP party ꯑꯃꯗꯤ JDU party ꯑꯅꯤ ꯑꯁꯤ ꯍꯥꯟꯅ ꯑꯃꯠꯇ ꯑꯣꯏꯅ ꯆꯠꯃꯤꯟꯅꯔꯛꯈꯤꯕꯅꯤ, ꯑꯗꯨꯕꯨ ꯄꯥꯔꯇꯤ ꯑꯅꯤꯒꯤ ꯃꯔꯛꯇ ꯌꯥꯅꯔꯛꯇꯕꯗꯒꯤ ꯀꯨꯝꯖꯥ 2022ꯒꯤ ꯖꯨꯟꯗ NDA ꯊꯥꯗꯣꯛꯇꯨꯅ RJDꯒ ꯄꯨꯟꯗꯨꯅ ꯕꯤꯍꯥꯔ ꯒꯚꯔꯟꯃꯦꯟꯠ ꯁꯦꯝꯈꯤꯕꯅꯤ꯫ ꯑꯗꯨꯕꯨ ꯑꯃꯨꯛ ꯍꯟꯅ ꯄꯥꯔꯇꯤ ꯑꯅꯤ ꯑꯁꯤ ꯌꯥꯅꯔꯛꯇꯨꯅ BJP ꯑꯃꯗꯤ JDU ꯑꯅꯤ ꯄꯨꯟꯁꯤꯟꯗꯨꯅ ꯕꯤꯍꯥꯔꯒꯤ ꯂꯩꯉꯥꯛ ꯁꯦꯝꯈꯤꯕꯅꯤ꯫ ꯄꯥꯔꯇꯤ ꯑꯅꯤ ꯑꯁꯤꯒꯤ ꯃꯔꯤ ꯐꯒꯠꯂꯛꯄ ꯑꯁꯤꯒꯤ ꯃꯇꯨꯡ ꯏꯟꯅ ꯃꯅꯤꯄꯨꯔꯒꯤ ꯂꯩꯉꯥꯛ ꯑꯁꯤꯗꯁꯨ ꯑꯑꯣꯟꯕ ꯈꯔ ꯂꯥꯛꯄ ꯌꯥꯏ ꯍꯥꯏꯔꯤ꯫